ꯐꯥꯏꯟꯁꯦ ꯂꯨꯄꯥ ꯀꯌꯥ ꯊꯤꯅꯤ ꯍꯥꯏꯕ ꯃꯇꯝꯗ, ꯂꯨꯄꯥ 25,000ꯗꯩꯅ ꯈꯪꯕ꯭ꯔꯥ, ꯂꯨꯄꯥ ꯂꯥꯈ 1ꯐꯥꯎ ꯑꯗꯨꯃꯥꯏꯅ ꯍꯜꯂꯣ ꯒꯥꯏꯁ, ꯑꯍꯥꯟꯕꯃꯛꯇ ꯉꯁꯤ ꯀꯪꯂꯩꯄꯥꯛꯅ ꯚꯤꯌꯨꯋꯔ ꯃꯌꯥꯝꯕꯨ ꯇꯔꯥꯝꯅ ꯑꯣꯛꯆꯔꯤ꯫ ꯍꯥꯏꯗꯤ ꯃꯣꯇꯣ ꯚ꯭ꯂꯣꯒ ꯄꯥꯝꯖꯕꯀꯣ, ꯒꯥꯔꯤ ꯑꯍꯟꯕ ꯂꯩꯕ ꯉꯝꯗ꯭ꯔꯁꯨ, ꯑꯗꯨꯗꯒꯤ ꯕꯥꯏꯛ ꯃꯣꯗꯤꯒꯨꯝꯕ ꯍꯥꯞꯄ ꯆꯦꯅꯦꯜ ꯑꯃꯅꯤꯅꯀꯣ꯫ ꯁꯤꯁꯦ ꯈꯪꯕ꯭ꯔꯥ, ꯑꯩꯒꯤ ꯆꯦꯅꯦꯜꯗ ꯌꯥꯝ ꯊꯤꯅ ꯏꯝꯄꯣꯔꯇꯦꯟ ꯑꯣꯏꯕ ꯆꯦꯅꯦꯜ ꯇꯣꯄꯤꯛ ꯑꯃꯅꯤ꯫ ꯍꯥꯏꯕꯗꯤ ꯍꯧꯖꯤꯛ ꯉꯁꯤ ꯅꯨꯃꯤꯠ ꯇꯥꯡ 1ꯁꯤꯗꯒꯤ, ꯍꯥꯏꯗꯤ ꯑꯅꯧꯕ ꯔꯨꯜ, ꯏꯟꯗꯤꯌꯥ ꯒꯣꯚꯔꯟꯃꯦꯟꯠꯅ ꯑꯅꯧꯕ ꯔꯨꯜ ꯑꯃ ꯂꯥꯛꯈ꯭ꯔꯦ ꯇ꯭ꯔꯥꯐꯤꯛ ꯔꯨꯜꯒꯤ ꯃꯇꯥꯡꯁꯤꯗ꯫ ꯑꯅꯧꯕ ꯄꯣꯏꯟꯠ, ꯍꯥꯟꯅ ꯁꯨꯡꯌꯥꯎ ꯌꯥꯎꯗꯕ ꯄꯣꯏꯟꯠ ꯑꯍꯨꯝ ꯃꯔꯤ ꯑꯃꯁꯨ ꯍꯥꯞꯄꯛꯑꯦ꯫ ꯁꯤꯅ ꯀꯃꯥꯏꯅ ꯇꯧꯕꯅꯣ ꯈꯣꯠꯄꯅꯣ ꯍꯥꯏꯗꯣ ꯃꯌꯥꯝ ꯄꯨꯟꯅ ꯌꯦꯡꯃꯤꯟꯅꯁꯦ꯫ ꯍꯧꯖꯤꯛ ꯕꯗꯪ ꯕꯗꯪ ꯄꯥꯊꯔꯛꯑꯒꯦ꯫ ꯍꯥꯏꯗꯤ ꯑꯩꯁꯨ ꯆꯤꯟꯐꯥ ꯄꯨꯗꯦꯀꯣ, ꯈꯪꯕ꯭ꯔꯥ, ꯑꯣꯟꯂꯥꯏꯟꯗꯒꯤ ꯁꯤꯟꯊꯔꯛꯑꯒ, ꯍꯥꯏꯗꯤ ꯄꯣꯏꯟꯠ 24ꯃꯨꯛꯅꯦ ꯃꯈꯣꯏ ꯂꯥꯛꯄꯗ, ꯑꯗꯨꯗ ꯈꯔ ꯃꯔꯨ ꯑꯣꯏꯕ, ꯈꯔ ꯃꯌꯥꯝꯅ ꯇꯧꯅꯕ, ꯈꯔ ꯏꯝꯄꯣꯔꯇꯦꯟ ꯑꯣꯏꯕ ꯄꯣꯏꯟꯠ 10ꯃꯨꯛꯇꯪ ꯂꯧꯈꯠꯄꯅꯦ꯫ ꯑꯗꯨꯒ ꯑꯅꯧꯕ ꯍꯥꯞꯆꯤꯜꯂꯛꯄ ꯄꯣꯏꯟꯠꯈꯩꯗꯨꯗꯤ ꯂꯣꯏꯅ ꯌꯥꯎꯔꯦ ꯁꯤꯗ꯫ ꯑꯗꯨ ꯁꯤꯟꯇꯣꯛꯑ ꯄꯨꯔꯛꯑꯝꯅꯦ꯫ ꯑꯗꯣ ꯑꯩ ꯍꯧꯖꯤꯛ ꯌꯦꯡꯊꯔꯛꯑꯒꯦ, ꯑꯗꯨꯒ ꯍꯥꯏꯊꯔꯛꯑꯒꯦ, ꯄꯥꯊꯔꯛꯑꯒꯦ꯫ ꯍꯥꯏꯗꯤ ꯑꯍꯥꯟꯕꯒꯤ ꯑꯣꯏꯅꯗꯤ ꯍꯥꯏꯗꯤ ꯑꯅꯧꯕ ꯄꯣꯏꯟꯠ ꯍꯥꯞꯄꯛꯄꯒꯤꯗꯣ ꯑꯗꯨꯗꯣ ꯍꯥꯟꯅ ꯍꯥꯏꯔꯛꯑꯒꯦ, ꯀꯩ ꯀꯩ ꯑꯅꯧꯕ ꯄꯣꯏꯟꯠ ꯍꯥꯞꯀꯠꯂꯛꯏꯅꯣ ꯍꯥꯏꯕꯗꯣ꯫ ꯑꯍꯥꯟꯕꯗ ꯑꯅꯧꯕ ꯄꯣꯏꯟꯠ ꯍꯥꯞꯀꯠꯂꯛꯏꯁꯦ ꯑꯣꯚꯔꯁꯥꯏꯖ ꯚꯦꯍꯤꯀꯜ ꯍꯥꯏꯌꯦ꯫ ꯍꯥꯏꯗꯤ ꯒꯥꯔꯤꯗ ꯍꯦꯟꯇꯣꯛ ꯊꯣꯏꯗꯣꯛꯅ ꯍꯥꯞꯆꯤꯜꯂꯛꯄ, ꯍꯥꯏꯗꯤ ꯃꯅꯤꯡꯗ ꯌꯦꯡꯕꯗꯒ ꯀꯩꯅꯣ 407 ꯇꯥꯇꯥꯒ ꯃꯥꯜꯂꯒ ꯃꯃꯥꯡꯗ ꯌꯦꯡꯕ ꯃꯇꯝꯗꯅꯒ DIꯒ ꯑꯣꯏ ꯂꯩꯔꯝꯕꯗꯣ, ꯑꯗꯨꯒꯨꯝꯕ ꯍꯥꯏꯗꯤ ꯕꯣꯗꯤꯗꯣ ꯌꯥꯝ ꯆꯥꯎꯊꯣꯛꯅ ꯁꯦꯝꯗꯣꯛꯄꯗꯣ, ꯑꯗꯨꯗꯣ ꯌꯥꯗ꯭ꯔꯦ ꯍꯧꯖꯤꯛꯀꯤ ꯑꯣꯏꯅꯗꯤ꯫ ꯑꯁꯤꯁꯦ ꯀꯩꯒꯨꯝꯕ ꯊꯦꯡꯅꯔꯒꯗꯤ ꯀꯩ ꯇꯧꯒꯅꯤ ꯍꯥꯏꯕ ꯃꯇꯝꯗ ꯂꯨꯄꯥ 5,000 ꯐꯥꯏꯟ ꯑꯣꯏꯒꯅꯤ꯫ ꯑꯗꯨꯒ ꯑꯅꯤꯁꯨꯕꯗꯅ, ꯁꯤꯁꯨ ꯌꯥꯝ ꯊꯤ ꯐꯖꯩ, ꯍꯥꯏꯗꯤ ꯑꯦꯃꯥꯔꯖꯦꯟꯁꯤꯒꯤ ꯄꯣꯠ ꯂꯥꯛꯄ, ꯍꯥꯏꯗꯤ ꯑꯦꯝꯕꯨꯂꯦꯟꯁꯀꯨꯝꯕ, ꯐꯥꯌꯔ ꯁꯥꯔꯚꯤꯁꯀꯨꯝꯕ, ꯁꯤꯒꯨꯝꯕ ꯑꯦꯃꯥꯔꯖꯦꯟꯁꯤꯒꯤ ꯑꯣꯏꯕ ꯄꯣꯠ ꯆꯩ ꯂꯥꯛꯄꯁꯦ, ꯑꯁꯤꯗ ꯀꯩꯒꯨꯝꯕ ꯑꯩꯈꯣꯏꯅ ꯈꯥꯏꯗꯣꯛꯇ꯭ꯔꯕ, ꯍꯟꯗꯣꯛꯇ꯭ꯔꯕ, ꯑꯁꯤꯒꯤꯁꯨ ꯐꯥꯏꯟ ꯊꯤ꯫ ꯃꯍꯥꯛꯅ ꯀꯔꯝꯕ ꯀꯌꯥ ꯊꯤꯒꯅꯤ ꯍꯥꯏꯕ ꯃꯇꯝꯗ ꯂꯨꯄꯥ 10,000 ꯐꯥꯏꯟꯅꯤ꯫ ꯁꯤꯗꯤ ꯊꯥ ꯊꯥ ꯅꯠꯇꯦ, ꯂꯨꯄꯥ 10,000ꯅꯦ꯫ ꯑꯗꯣ VIPꯗꯤ ꯂꯩꯇ꯭ꯔꯕꯅꯤꯀꯣ, ꯑꯩꯈꯣꯏ ꯏꯟꯗꯤꯌꯥꯗ VIP culture ꯍꯥꯏꯁꯦ ꯃꯨꯊꯠꯈ꯭ꯔꯕꯅꯦ, ꯂꯧꯊꯣꯛꯈ꯭ꯔꯕꯅꯦ, VIP culture ꯂꯩꯇꯦꯕ꯫ ꯑꯗꯨ ꯁꯤꯁꯦ VIPꯒꯤ ꯃꯇꯥꯡꯗꯗꯤ ꯃꯈꯣꯏꯁꯦ ꯑꯦꯃꯥꯔꯖꯦꯟꯁꯤ ꯆꯤꯡꯗꯣꯏꯔꯥ ꯆꯤꯡꯉꯣꯏꯗꯣꯏꯔꯥ ꯈꯪꯗꯦ, VIPꯕꯨ ꯂꯥꯛꯇꯥꯔꯗꯤ ꯑꯗꯨꯝ ꯃꯤꯅꯤꯠ 5-10 ꯋꯥꯠꯂꯤꯉꯩꯗꯒꯤ ꯇ꯭ꯔꯔ ꯇꯧꯔ ꯂꯩꯗꯅ꯫ ꯑꯩ ꯁꯤꯗꯤ ꯈꯪꯗꯦ, ꯃꯅꯤꯄꯨꯔꯅꯦ ꯑꯗꯨꯅ꯫ ꯑꯗꯨꯒ ꯌꯥꯝ ꯊꯤꯅ ꯏꯝꯄꯣꯔꯇꯦꯟ ꯑꯣꯏꯕ ꯑꯃꯅ ꯍꯥꯏꯗꯤ ꯈꯪꯕ꯭ꯔꯥ, ꯆꯍꯤ ꯁꯨꯗꯅ ꯒꯥꯔꯤ ꯊꯧꯕꯗꯣ, ꯆꯍꯤ ꯁꯨꯗꯅ ꯒꯥꯔꯤ ꯊꯧꯕꯗ ꯁꯤꯒꯤꯗꯤ ꯄꯦꯅꯥꯜꯇꯤ ꯌꯥꯝ ꯌꯥꯝꯃꯦ꯫ ꯍꯥꯏꯗꯤ ꯁꯤꯅ ꯗꯟꯗꯤ ꯌꯥꯝ ꯌꯥꯝꯃꯦ ꯃꯈꯣꯏꯅ ꯊꯣꯛꯂꯛꯏꯕ ꯔꯨꯜꯁꯤꯒꯤ ꯃꯇꯨꯡ ꯏꯟꯅꯗꯤ꯫ ꯍꯥꯏꯗꯤ ꯀꯩꯒꯨꯝꯕ ꯆꯍꯤ ꯁꯨꯗꯅ, ꯍꯥꯏꯗꯤ ꯗ꯭ꯔꯥꯏꯚꯤꯡ ꯂꯥꯏꯁꯦꯟꯁ ꯄꯥꯏꯕ ꯌꯥꯗ꯭ꯔꯤꯕ ꯆꯍꯤ 18ꯒꯤ ꯃꯈꯥꯅ ꯒꯥꯔꯤ ꯊꯧꯔꯝꯃꯒꯗꯤ ꯑꯍꯥꯟꯕꯗ ꯗꯟꯗꯤ ꯐꯪꯗꯣꯏꯁꯦ ꯈꯪꯕ꯭ꯔꯥ, ꯀꯩꯅꯣꯅꯦꯕ, ꯒꯥꯔꯤ ꯃꯄꯨꯗꯣ ꯅꯠꯇ꯭ꯔꯒꯅ ꯃꯃꯥ ꯃꯄꯥꯗꯣ, ꯍꯥꯏꯗꯤ ꯃꯈꯣꯏꯁꯦ ꯀꯩꯅꯣ ꯇꯧꯕ ꯌꯥꯏ, ꯍꯥꯏꯗꯤ ꯆꯍꯤ 3 ꯖꯦꯜꯗ ꯂꯩꯕ ꯌꯥꯏꯕ꯫ ꯍꯥꯏꯗꯤ ꯑꯉꯥꯡꯗꯨꯗꯤ ꯆꯍꯤ 18ꯒꯤ ꯃꯅꯨꯡ ꯃꯈꯥꯗ ꯂꯩꯕꯅꯤꯅ ꯃꯍꯥꯛꯇꯤ ꯑꯉꯥꯡ ꯆꯤꯡꯕꯅꯤꯅ ꯃꯈꯣꯏꯗꯤ ꯖꯦꯜꯗ ꯂꯩꯕ ꯌꯥꯗꯦꯗꯅ, ꯆꯍꯤ 18ꯒꯤ ꯃꯈꯥꯗꯤ ꯃꯈꯣꯏ ꯁꯖꯥꯏ ꯅꯨꯡ ꯄꯤꯔꯁꯨ ꯖꯦꯜ, ꯃꯈꯣꯏꯒꯤ ꯑꯉꯥꯡꯒꯤ ꯑꯣꯏꯕ ꯇꯣꯉꯥꯟꯕ ꯖꯦꯜ ꯀꯩꯀꯩ, ꯃꯈꯣꯏ ꯄꯅꯤꯁꯃꯦꯟꯗꯤ ꯌꯥꯝ ꯄꯤꯛꯄꯅꯦꯕ꯫ ꯑꯗꯨꯅ ꯃꯈꯣꯏꯗ ꯄꯅꯤꯁꯃꯦꯟꯗꯣ ꯄꯤꯕ ꯌꯥꯗ꯭ꯔꯕꯅꯤꯅ, ꯈꯪꯕ꯭ꯔꯥ? ꯒꯥꯔꯤ ꯃꯄꯨ ꯅꯠꯇ꯭ꯔꯒ ꯃꯃꯥ ꯃꯄꯥ ꯑꯗꯨꯅ, ꯈꯪꯕ꯭ꯔꯥ, ꯅꯣꯏ ꯒꯥꯔꯤꯗꯣ ꯂꯩꯁꯤꯡꯗꯣꯀꯣ, ꯑꯉꯥꯡ ꯀꯩꯀꯩꯗ ꯄꯪꯄꯤꯗ ꯄꯤꯊꯣꯛꯅꯨꯀꯣ, ꯀꯩꯒꯨꯝꯕ ꯊꯦꯡꯅ ꯇꯥꯔꯗꯤ꯫ ꯍꯥꯏꯗꯤ ꯊꯃꯣꯏ ꯁꯦꯡꯕ ꯑꯆꯨꯝꯕ ꯆꯠꯄ ꯇ꯭ꯔꯥꯐꯤꯛ ꯁꯨꯠꯇ ꯂꯩꯕꯅꯤꯀꯣ, ꯑꯗꯨꯒꯨꯝꯕ ꯊꯦꯡꯅ ꯇꯥꯔꯗꯤ ꯅꯣꯏ ꯃꯃꯩ ꯆꯞꯄꯦ, ꯎꯄꯥꯏ ꯂꯩꯇꯦ, ꯆꯍꯤ 3 ꯑꯗꯨꯝ ꯖꯦꯜꯗ ꯂꯩ ꯇꯥꯕ꯫ ꯑꯁꯤꯗ ꯅꯠꯇꯦꯀꯣ, ꯄꯅꯤꯁꯃꯦꯟꯁꯦ ꯌꯥꯝ ꯂꯩꯔꯦ꯫ ꯑꯁꯤ ꯅꯠꯇꯦ, ꯂꯨꯄꯥ 25,000ꯁꯨ ꯐꯥꯏꯟ ꯊꯤꯗꯣꯏꯅꯦꯕ꯫ ꯃꯍꯥꯛꯀꯤ ꯒꯥꯔꯤꯗꯣ ꯑꯗꯨꯒꯤ ꯔꯦꯖꯤꯁꯇꯔꯗꯣ ꯀꯛꯈ꯭ꯔꯅꯤ, ꯑꯗꯩ ꯃꯍꯥꯛꯀꯤ ꯒꯥꯔꯤꯗꯣ ꯑꯃꯨꯛ ꯍꯟꯅ ꯊꯧꯕ ꯌꯥꯔꯣꯏ, ꯃꯍꯥꯛꯀꯤ ꯒꯥꯔꯤꯗꯣ ꯐꯥꯖꯤꯟꯈ꯭ꯔꯅꯤ, ꯑꯗꯨꯝ ꯂꯣꯏꯔꯦ꯫ ꯒꯥꯔꯤꯗꯣ ꯊꯧꯕ ꯌꯥꯔꯣꯏ, ꯒꯥꯔꯤꯒꯤ ꯆꯦ ꯆꯥꯡꯗꯣ ꯂꯣꯏ ꯐꯥꯖꯤꯟꯈ꯭ꯔꯅꯤ, ꯒꯥꯔꯤꯗꯣ ꯆꯦꯟꯅꯕ ꯌꯥꯔꯣꯏ꯫ ꯑꯗꯨꯒ ꯊꯧꯔꯤꯕ ꯑꯉꯥꯡꯗꯣ ꯑꯗꯨꯁꯨ ꯃꯈꯣꯏꯒꯤ ꯖꯨꯕꯤꯅꯥꯏꯜ JJ ꯑꯦꯛꯀꯤ ꯃꯇꯨꯡ ꯏꯟꯅꯀꯣ, ꯈꯪꯕ꯭ꯔꯥ? ꯍꯥꯏꯗꯤ, ꯇꯧꯕ ꯌꯥꯕ ꯑꯦꯛ, ꯍꯥꯏꯗꯤ ꯄꯤꯕ ꯌꯥꯕ ꯗꯟꯗꯤꯗꯣ ꯑꯗꯨꯁꯨ ꯄꯤꯅꯤ꯫ ꯍꯥꯏꯗꯤ ꯊꯧꯔꯤꯕ ꯑꯉꯥꯡꯗꯨꯁꯨ ꯗꯟꯗꯤ ꯐꯪꯅꯤ꯫ ꯑꯗꯨꯕꯨ ꯗꯟꯗꯤ ꯐꯪꯗꯣꯏꯁꯦ, ꯈꯪꯕ꯭ꯔꯥ? ꯍꯦꯟꯅ ꯐꯪꯗꯣꯏꯁꯦ ꯃꯃꯥ ꯃꯄꯥ, ꯒꯥꯔꯤ ꯃꯄꯨ ꯑꯗꯨꯗꯅꯦ ꯗꯟꯗꯤ ꯁꯨꯠꯇ ꯐꯪꯗꯣꯏꯁꯦ꯫ ꯑꯗꯨꯅ ꯌꯥꯔꯤꯃꯈꯩ ꯑꯍꯜ ꯂꯃꯟ ꯑꯣꯏꯕ ꯑꯃꯁꯨꯡ ꯒꯥꯔꯤ ꯃꯄꯨꯁꯤꯡꯅ ꯑꯉꯥꯡ ꯀꯩꯀꯩꯗ ꯒꯥꯔꯤ ꯄꯤꯔꯨꯅꯨ꯫ ꯑꯗꯨꯒ ꯂꯥꯁ ꯑꯅꯧꯕ ꯄꯣꯏꯟ ꯍꯥꯞꯀꯠꯂꯛꯄ, ꯁꯤꯅ ꯈ꯭ꯋꯥꯏꯗꯒꯤ ꯄꯩꯁꯥ ꯌꯥꯝꯕ ꯄꯣꯏꯟꯅꯦ, ꯍꯥꯏꯗꯤ ꯂꯨꯄꯥ ꯂꯥꯈ 1ꯒꯤ ꯆꯥꯡ ꯐꯥꯏꯟ ꯊꯤꯕ ꯌꯥꯏ ꯁꯤꯒꯤꯁꯦ꯫ ꯍꯥꯏꯗꯤꯀꯣ, ꯈꯪꯕ꯭ꯔꯥ? ꯀꯩꯒꯨꯝꯕ ꯑꯩꯈꯣꯏꯅ ꯍꯥꯏꯗꯤ ꯀꯦꯕꯀꯨꯝꯕ ꯁꯔꯚꯤꯁ ꯇꯧꯕ ꯂꯩꯗꯥꯏꯅꯦ, ꯒꯣꯚꯔꯟꯃꯦꯟꯠꯅ ꯔꯤꯀꯣꯛꯅꯥꯏꯖ ꯇꯧꯕ ꯂꯥꯏꯁꯦꯟꯁ ꯄꯥꯏꯗꯕꯤꯗ ꯀꯦꯕꯀꯨꯝꯕ ꯁꯔꯚꯤꯁ ꯇꯧꯔꯝꯃꯕꯀꯣ, ꯑꯗꯨ ꯑꯣꯏꯇꯥꯔꯗꯤ ꯁꯔꯚꯤꯁ ꯇꯧꯔꯤꯕ ꯃꯤꯗꯣ, ꯃꯄꯨꯗꯣ ꯐꯥꯏꯟ ꯊꯤꯅꯤꯕ꯫ ꯐꯥꯏꯟꯁꯦ ꯂꯨꯄꯥ ꯀꯌꯥ ꯊꯤꯅꯤ ꯍꯥꯏꯕ ꯃꯇꯝꯗ, ꯂꯨꯄꯥ 25,000ꯗꯩꯅ, ꯈꯪꯕ꯭ꯔꯥ, ꯂꯨꯄꯥ ꯂꯥꯈ 1ꯐꯥꯎ ꯑꯗꯨꯃꯥꯏꯅ ꯐꯥꯏꯟ ꯊꯤꯕ ꯌꯥꯏ꯫ ꯑꯗꯨꯗ ꯊꯧꯔꯤꯕ ꯈꯣꯠꯂꯤꯕ ꯃꯤꯗꯨꯒꯤꯗꯤ ꯃꯔꯥꯜ ꯂꯩꯇꯦꯀꯣ꯫ ꯁꯤꯅ ꯑꯃꯨꯛ ꯂꯥꯛꯇꯣꯏ ꯃꯔꯥꯜꯁꯤꯅ ꯍꯥꯏꯗꯤ ꯁꯤꯜꯂꯤꯕ ꯀꯦꯕꯇꯨꯕꯨ ꯁꯔꯚꯤꯁ ꯇꯧꯔꯤꯕ ꯃꯤꯗꯨꯒꯤ ꯃꯔꯥꯜꯅꯤ꯫ ꯑꯗꯨꯒ ꯃꯈꯥ ꯇꯥꯕ, ꯑꯣꯀꯦ ꯒꯥꯏꯁ, ꯅꯣꯏꯅꯗꯤ ꯍꯥꯏꯔꯤꯕ ꯍꯥꯏꯗꯤ ꯀꯥꯔ ꯃꯅꯨꯡꯗꯨꯒꯨꯝꯕ ꯚ꯭ꯂꯣꯒꯀꯨꯝꯕ ꯁꯦꯝꯕꯁꯦ ꯍꯥꯏꯗꯤ ꯀꯩꯝ ꯆꯠꯇꯕꯤꯗ ꯂꯝꯕꯤꯗ ꯋꯥ ꯉꯥꯡꯉꯝꯃꯒ ꯀꯥꯔꯗ ꯑꯃꯨꯛ ꯆꯪꯉꯒ ꯋꯥ ꯉꯥꯡꯉꯛꯑꯦ, ꯁꯣꯏ ꯌꯥꯝ ꯇꯧꯅꯤꯡꯕ ꯃꯥꯜꯂꯦ ꯈꯣꯠꯂꯦ ꯑꯗꯨꯃꯥꯏꯅꯁꯨ ꯑꯃꯨꯛ ꯍꯥꯏꯔꯤꯕ꯫ ꯍꯥꯏꯗꯤ ꯑꯩꯉꯣꯟꯗ ꯇꯧꯔꯤꯕ ꯐꯪꯉꯤꯕ ꯈꯨꯗꯣꯡꯊꯤꯕꯁꯤ ꯃꯌꯥꯝꯅꯗꯤ ꯈꯪꯕꯤꯗ꯭ꯔꯤꯕ꯫ ꯍꯥꯏꯗꯤ ꯚ꯭ꯂꯣꯒ ꯁꯦꯝꯕꯩ ꯃꯐꯝ ꯁꯨꯡꯂꯩ ꯂꯩꯇꯦꯕ꯫ ꯑꯗꯣ ꯑꯩꯈꯣꯏ ꯁ꯭ꯋꯥꯏ ꯅꯛꯄꯗ ꯒꯥꯔꯗꯦꯟ ꯀꯩꯀꯩꯁꯨ ꯂꯩꯇꯕ, ꯑꯗꯣ ꯆꯠꯂ ꯁꯦꯝꯐꯝꯁꯨ ꯂꯩꯇꯕ, ꯑꯗꯩ ꯕꯖꯥꯔ ꯃꯅꯨꯡꯗ ꯂꯩꯕꯅꯤꯀꯣ, ꯌꯥꯝ ꯂꯥꯡꯉꯦ꯫ ꯑꯗꯨꯗꯩ ꯑꯩꯈꯣꯏꯒꯤ ꯌꯨꯝꯁꯤꯁꯨ ꯑꯃꯨꯛꯀꯣ, ꯈꯪꯕ꯭ꯔꯥ, ꯑꯉꯥꯡꯁꯦ, ꯈꯪꯕ꯭ꯔꯥ, ꯍꯧꯖꯤꯛꯇꯤ ꯁꯤꯡꯉꯦꯕ, ꯈꯪꯉꯦꯕ꯫ ꯍꯥꯏꯗꯤ ꯑꯩꯅ ꯁꯨꯃꯥꯏꯅ ꯄꯣꯠ ꯆꯩ ꯀꯩꯀꯩ ꯄꯨꯊꯣꯔꯛꯄꯀꯣ, ꯑꯩꯒꯤ ꯈꯨꯠꯂꯥꯏ ꯅꯨꯡꯂꯥꯏ ꯕꯣꯝ ꯇꯣꯞ ꯀꯩꯀꯩꯁꯦ ꯁꯤ ꯄꯨꯊꯣꯔꯛꯑꯕ, ꯑꯗ ꯃꯥꯁꯨ ꯂꯥꯟ ꯆꯪꯗꯣꯏꯅꯦ ꯈꯪꯉꯛꯑꯕꯅꯤꯅꯕ, ꯈꯪꯕ꯭ꯔꯥ, ꯑꯗꯨꯝ ꯑꯩ ꯇꯨꯡ ꯀꯣꯏ ꯏꯟꯅ ꯂꯥꯛꯑꯅꯤ ꯚ꯭ꯂꯣꯒ ꯁꯦꯝꯕ ꯌꯥꯎꯗꯣꯏꯒꯤ꯫ ꯑꯁ, ꯅꯨꯡꯁꯥ ꯆꯨꯠꯇ ꯁꯥꯒꯠꯂꯛꯑꯦ꯫ ꯍꯧꯖꯤꯛꯁꯤꯅ ꯍꯥꯟꯅꯒꯤ ꯔꯨꯜꯗꯨꯅꯤꯀꯣ, ꯑꯗꯨꯗ ꯃꯃꯜ ꯄꯩꯁꯥ ꯍꯦꯟꯅ ꯍꯥꯞꯀꯠꯂꯛꯄꯗꯣ ꯑꯗꯨꯗꯨꯒꯤ ꯃꯇꯥꯡꯗ ꯍꯥꯏꯗꯤ ꯇ꯭ꯔꯥꯐꯤꯛ ꯔꯨꯜ ꯊꯨꯒꯥꯏꯕꯁꯦ, ꯁꯦ ꯂꯨꯄꯥ 100 ꯑꯣꯏꯔꯝꯕꯅꯦ, ꯍꯧꯖꯤꯛ ꯂꯨꯄꯥ 500 ꯑꯣꯏꯔꯦ꯫ ꯍꯥꯏꯗꯤ ꯖꯦꯕ꯭ꯔꯥ ꯀ꯭ꯔꯣꯁꯤꯡꯒꯨꯝꯕ, ꯑꯗꯩ ꯋꯥꯟ ꯋꯦꯗ ꯊꯧꯖꯟꯕꯒꯨꯝꯕ ꯁꯒꯨꯝꯕꯁꯦ ꯂꯨꯄꯥ 500 ꯑꯣꯏꯔꯦ ꯍꯧꯖꯤꯛ꯫ ꯑꯗꯨꯗꯒꯤ ꯗ꯭ꯔꯥꯏꯚꯤꯡ ꯂꯥꯏꯁꯦꯟꯁ ꯌꯥꯎꯗꯅ ꯒꯥꯔꯤ ꯊꯧꯔꯝꯕ, ꯍꯥꯟꯅ ꯂꯨꯄꯥ 500 ꯑꯣꯏꯔꯝꯕꯅꯦ, ꯁꯤꯁꯤꯅ ꯍꯧꯖꯤꯛ ꯂꯨꯄꯥ 5,000 ꯑꯣꯏꯔꯦ꯫ ꯑꯗꯨꯗꯒꯤ ꯗ꯭ꯔꯪꯛ ꯑꯦꯟ ꯗ꯭ꯔꯥꯏꯚ, ꯌꯨ ꯊꯛꯑꯒ ꯒꯥꯔꯤ ꯊꯧꯕ, ꯍꯥꯟꯅ ꯂꯨꯄꯥ 2000 ꯈꯛꯇꯪ ꯑꯣꯏꯔꯝꯕꯅꯦꯕ, ꯍꯧꯖꯤꯛꯇꯤ ꯂꯨꯄꯥ 10000 ꯑꯣꯏꯔꯦ꯫ ꯀꯩꯒꯨꯝꯕ ꯌꯨ ꯊꯛꯑꯗꯤ ꯒꯥꯔꯤ ꯊꯧꯕꯤꯔꯨꯔꯅꯨ꯫ ꯁ꯭ꯄꯤꯗ ꯀꯟꯅ, ꯍꯥꯏꯗꯤ ꯔꯦꯁ ꯇꯥꯟꯅꯕ, ꯒꯥꯔꯤ ꯀꯟꯅ ꯊꯧꯕ, ꯒꯥꯔꯤ ꯂꯝꯖꯦꯜ ꯇꯥꯟꯅꯕ, ꯑꯗꯨꯒꯨꯝꯕꯗꯣ ꯍꯥꯟꯅ ꯈꯪꯕ꯭ꯔꯥ ꯂꯨꯄꯥ 500 ꯑꯣꯏꯔꯝꯕꯅꯦ, ꯁꯤ ꯍꯧꯖꯤꯛ ꯂꯨꯄꯥ 5000 ꯑꯣꯏꯈ꯭ꯔꯦ꯫ ꯍꯥꯏꯗꯤ ꯄꯨꯔꯥ ꯑꯁ, ꯐꯅꯌꯥꯝ ꯐꯅꯌꯥꯝꯅꯤꯀꯣ ꯃꯈꯣꯏꯅ ꯍꯦꯟꯒꯠꯂꯛꯏꯁꯦ꯫ ꯁꯤꯁꯦ ꯌꯥꯝ ꯊꯤ ꯐꯩ, ꯑꯩ ꯃꯣꯠꯇꯗꯤ ꯌꯥꯝ ꯊꯤ ꯐꯩ ꯁꯤꯁꯦ꯫ ꯑꯗꯨꯒ ꯚꯦꯍꯤꯀꯜ ꯋꯤꯗꯥꯎꯠ ꯄꯔꯃꯤꯠ, ꯁꯤꯗꯤ ꯒꯥꯔꯤ ꯄꯔꯃꯤꯠ ꯀꯥꯡꯕꯨꯒꯤꯅꯤꯀꯣ, ꯍꯥꯏꯗꯤ ꯂꯥꯏꯟ ꯆꯦꯟꯕ ꯀꯥꯡꯕꯨ ꯀꯩꯀꯩꯒꯤꯗꯣ꯫ ꯑꯗꯩ ꯄꯔꯃꯤꯠ ꯌꯥꯎꯗꯅ ꯒꯥꯔꯤ ꯊꯧꯕꯁꯦ ꯍꯥꯟꯅ ꯂꯨꯄꯥ 5000 ꯑꯣꯏꯔꯝꯕꯗꯣ ꯍꯧꯖꯤꯛ ꯂꯨꯄꯥ 10000 ꯑꯣꯏꯔꯦ꯫ ꯑꯗꯨꯒ ꯍꯥꯏꯗꯤ ꯀꯥꯔꯒꯨꯝꯕꯗ ꯕꯦꯜ ꯐꯥꯗꯕꯤ ꯒꯥꯔꯤ ꯊꯧꯕꯗꯣ, ꯑꯗꯨꯗꯨꯅ ꯍꯥꯟꯅ ꯂꯨꯄꯥ 100 ꯈꯛꯇꯪ ꯑꯣꯏꯔꯝꯕꯗꯣ ꯍꯧꯖꯤꯛ ꯂꯨꯄꯥ 1000 ꯑꯣꯏꯔꯦ꯫ 10 ꯇꯥꯏꯝꯁꯅꯦ ꯍꯦꯟꯒꯠꯂꯛꯏꯁꯦ ꯁꯤꯒꯤꯁꯦ꯫ ꯒꯥꯔꯤ ꯃꯆꯥꯗ ꯑꯣꯚꯔꯂꯣꯗ, ꯒꯥꯔꯤ ꯃꯆꯥꯗ ꯃꯤ ꯑꯍꯨꯝ ꯇꯣꯡꯕ, ꯍꯥꯏꯗꯤ ꯃꯤ ꯑꯅꯤꯗꯩ ꯍꯦꯟꯅ ꯇꯣꯡꯕꯗꯣ ꯒꯥꯔꯤ ꯃꯆꯥꯗ ꯍꯥꯟꯅ ꯂꯨꯄꯥ 100 ꯈꯛꯇꯅꯦꯕ ꯑꯣꯏꯔꯝꯃꯤꯁꯦ꯫ ꯁꯤꯗꯤ ꯐꯖꯅ 20 ꯇꯥꯏꯝꯁꯅꯦ ꯍꯦꯟꯒꯠꯂꯛꯏꯁꯦ꯫ ꯍꯥꯟꯅ ꯂꯨꯄꯥ 100 ꯈꯛꯇꯪ ꯑꯣꯏꯔꯝꯕꯗꯣ ꯍꯧꯖꯤꯛꯇꯤ ꯂꯨꯄꯥ 2000ꯅꯤ ꯑꯣꯏꯁꯦ, 2000 ꯄ꯭ꯂꯁ꯫ ꯑꯗꯨꯒ ꯑꯩꯈꯣꯏꯒꯤ ꯗ꯭ꯔꯥꯏꯚꯤꯡ ꯂꯥꯏꯁꯦꯟꯁꯁꯦ ꯊꯥ 3 ꯀꯛꯇꯣꯏꯕ, ꯍꯥꯏꯗꯤ ꯊꯥ 3 ꯑꯩꯈꯣꯏ ꯒꯥꯔꯤ ꯊꯧꯕ ꯌꯥꯔꯣꯏꯗꯣꯏꯅꯦꯕ, ꯗ꯭ꯔꯥꯏꯚꯤꯡ ꯂꯥꯏꯁꯦꯟꯁꯁꯦ ꯐꯥꯖꯤꯜꯂꯒ ꯊꯝꯈꯤꯗꯣꯏꯅꯦꯕ, ꯕꯦꯟ ꯇꯧꯁꯟꯗꯣꯏꯅꯦꯕ꯫ ꯑꯗꯨꯒ ꯑꯃꯨꯛ ꯍꯦꯜꯃꯦꯠ ꯌꯥꯎꯗꯕ, ꯍꯦꯜꯃꯦꯠ ꯍꯥꯏꯁꯦ ꯈꯪꯕ꯭ꯔꯥ? ꯈꯪꯗꯕ ꯃꯥꯜꯂꯦ꯫ ꯍꯦꯜꯃꯦꯠ ꯍꯥꯏꯁꯦ ꯑꯇꯩ ꯀꯩꯝ ꯅꯠꯇꯦ, ꯁꯤꯁꯤꯅꯦ꯫ REPLAY, helmet. ꯁꯤꯁꯤꯅ ꯍꯥꯟꯅ ꯂꯨꯄꯥ 100ꯇꯪ ꯑꯣꯏꯔꯝꯕꯅꯦꯕ, ꯈꯪꯕ꯭ꯔꯥ? ꯁꯤꯁꯨ꯫ ꯑꯗꯨꯒ ꯍꯧꯖꯤꯛꯅ ꯁꯤꯁꯤꯅ ꯂꯨꯄꯥ 1000 ꯑꯣꯏꯔꯦ, 1000 ꯑꯣꯏꯔꯝꯃꯒ, ꯑꯗꯨꯒ ꯁꯤꯁꯨ ꯊꯥ 3ꯒꯤ ꯑꯩꯈꯣꯏꯒꯤ ꯗ꯭ꯔꯥꯏꯚꯤꯡ ꯂꯥꯏꯁꯦꯟꯁꯇꯣ ꯀꯛꯇꯣꯏꯅꯤꯀꯣ꯫ ꯑꯗꯨꯒ last not but the least, ꯒꯥꯔꯤ ꯊꯧꯕꯗ ꯀꯩꯒꯨꯝꯕ ꯏꯟꯁꯨꯔꯦꯟꯁ ꯌꯥꯎꯗꯅ ꯒꯥꯔꯤ ꯊꯧꯔꯝꯃꯕꯀꯣ, ꯍꯥꯟꯅ ꯂꯨꯄꯥ 1000 ꯑꯣꯏꯔꯝꯕꯗꯣ ꯍꯧꯖꯤꯛ ꯂꯨꯄꯥ 2000 ꯑꯣꯏꯔꯦ꯫ ꯁꯤꯗꯤ ꯌꯥꯝ ꯀꯟꯅ ꯍꯦꯟꯒꯠꯇꯦ꯫ ꯍꯥꯏꯗꯤ ꯈꯪꯕ꯭ꯔꯥ, ꯒꯥꯏꯁ, ꯁꯤꯁꯦ ꯈꯪꯕ꯭ꯔꯥ, ꯍꯥꯏꯗꯤ ꯁꯤꯒꯤ ꯔꯨꯜꯁꯤꯃꯛ ꯆꯂꯥꯏꯗ ꯇꯥꯔꯁꯨ ꯈꯪꯕ꯭ꯔꯥ, ꯇ꯭ꯔꯥꯐꯤꯛ ꯄꯨꯂꯤꯁꯅ ꯌꯥꯝꯗꯕꯗ ꯂꯨꯄꯥ 4,000-5,000 ꯐꯛ ꯂꯧꯕ ꯌꯥꯔꯦꯕ ꯅꯈꯣꯏꯗꯒꯤ꯫ ꯍꯥꯏꯗꯤ ꯁꯤꯒꯤ ꯔꯨꯜꯁꯦ ꯆꯂꯥꯏꯈ꯭ꯔꯕꯅꯤꯅ꯫ ꯑꯗꯨꯅ ꯈꯪꯕ꯭ꯔꯥ, ꯌꯥꯔꯤ ꯃꯈꯩ ꯈꯪꯕ꯭ꯔꯥ, ꯊꯧꯕꯤꯔꯨꯔꯅꯨ ꯁꯤꯒꯤ ꯔꯨꯜꯁꯤꯒꯤ ꯋꯥꯡꯃꯗ ꯑꯩ ꯍꯥꯏꯒꯦ꯫ ꯑꯗꯨꯒ ꯁꯤꯒꯤ ꯃꯇꯥꯡꯁꯤꯗ ꯈꯪꯕ꯭ꯔꯥ, ꯍꯥꯏꯗꯤ ꯍꯦꯟꯅ ꯀꯨꯞꯅ ꯈꯪꯅꯤꯡꯉꯕ ꯈꯪꯕ꯭ꯔꯥ, ꯇꯨ ꯐꯣꯇꯣ ꯁꯤ ꯂꯩꯔꯦ, ꯐꯣꯇꯣ ꯁꯤ ꯂꯩꯔꯤꯁꯤꯗ ꯈꯪꯕ꯭ꯔꯥ, ꯑꯗꯨ ꯁꯤ ꯃꯇꯥꯡꯁꯦ ꯑꯃꯨꯛ ꯀꯨꯞꯅ ꯈꯪꯅꯤꯡ ꯇꯥꯔꯗꯤꯀꯣ, ꯑꯩ ꯂꯤꯡꯗꯣ ꯃꯈꯥꯗ ꯍꯥꯞꯆꯔꯝꯒꯦ, ꯂꯤꯡꯗꯨꯗꯩ ꯆꯪꯉ ꯌꯦꯡꯕꯤꯌꯣ꯫ ꯅꯪ ꯒꯨꯒꯜꯗ ꯁꯔꯆ ꯇꯧꯕ ꯌꯥꯝ ꯊꯤ ꯂꯥꯏꯅ ꯐꯪꯕꯅꯦꯕ꯫ ꯑꯗꯨꯗ ꯃꯈꯣꯏꯅ ꯃꯔꯤ ꯃꯈꯣꯡ ꯑꯗꯨ ꯑꯗꯥ ꯃꯅꯨꯡ ꯃꯄꯥꯟ ꯂꯣꯏꯅ ꯁꯤꯗꯥ ꯀꯥꯏꯒꯦ ꯐꯖꯅ ꯀꯨꯞꯅ ꯇꯥꯛꯑꯅꯤ꯫ ꯑꯗꯨꯗ ꯀꯔꯤꯕꯨ ꯇꯧꯕ ꯌꯥꯏ, ꯀꯔꯤꯕꯨ ꯇꯧꯕ ꯌꯥꯗꯦ꯫ ꯑꯗꯣ ꯍꯥꯏꯗꯤ ꯁ꯭ꯃꯥꯔꯠ ꯐꯣꯟ ꯄꯥꯏꯔꯤꯁꯦ ꯁꯤꯒꯤ ꯀꯥꯟꯅꯕꯁꯨ ꯈꯔ ꯂꯧꯁꯦꯕ꯫ ꯍꯥꯏꯗꯤ ꯄꯤꯈꯥꯎꯁꯤꯗ ꯑꯁꯨꯛ ꯌꯥꯝꯅ ꯐꯕ ꯁ꯭ꯃꯥꯔꯠ ꯍꯥꯏꯁꯦ ꯀꯔꯤ ꯃꯔꯝꯒꯤꯅꯣ? ꯂꯣꯏꯅ ꯌꯥꯎꯔꯕꯅꯦ꯫ ꯑꯁꯤꯒꯤ ꯃꯊꯧ ꯈꯔ ꯂꯧꯁꯦ꯫ ꯍꯥꯏꯗꯤ ꯐꯦꯁꯕꯨꯛ, ꯋꯥꯠꯁꯑꯞ, ꯑꯗꯨ ꯑꯗꯥ ꯑꯗꯨꯗꯨ ꯈꯔ ꯌꯦꯡꯕ ꯈꯛꯇꯪꯒꯤ ꯑꯣꯏꯅ ꯄꯥꯏꯅꯔꯣꯏꯁꯦꯕ꯫ ꯑꯗꯨꯒ ꯉꯁꯤꯒꯤꯗꯤ ꯃꯇꯥꯡꯁꯤꯗ ꯁ꯭ꯋꯥꯏꯗ ꯕ꯭ꯂꯣꯒ ꯑꯁꯤ ꯂꯣꯏꯁꯤꯟꯖꯔꯒꯦ꯫ ꯁꯅꯥ ꯂꯩꯕꯥꯛ ꯀꯪꯂꯩꯄꯥꯛꯅ ꯌꯥꯏꯐꯔꯦ꯫